sumaina paisangdragadi laale haibadi kaino hakana hayeng chaijin khapada hay nuaira oebako adudugineba laale haiji sumaina chamchamna ꯑꯍꯥꯟꯕ ꯃꯛꯇꯗ ꯃꯌꯥꯝ ꯄꯨꯝꯅꯃꯛꯄꯨ ꯏꯀꯣꯛꯅꯣꯅ ꯈꯨꯔꯨꯝꯖꯔꯤ ꯍꯧꯈꯤꯕ ꯗꯤꯁꯦꯝꯕꯔ ꯊꯥꯗ ꯄꯦꯅꯥꯒꯤ ꯑꯣꯏꯕ 10 ꯗꯦꯖꯀꯤ ꯀ꯭ꯂꯥꯁ ꯑꯃ ꯃꯄꯨꯡ ꯐꯥꯅ ꯄꯥꯡꯊꯣꯛꯆꯈ꯭ꯔꯕꯒꯤ ꯇꯨꯡꯗ ꯍꯟꯗꯛꯀꯤ ꯑꯅꯧꯕ ꯆꯍꯤ ꯑꯁꯤꯒꯤ ꯑꯅꯧꯕ ꯊꯥ ꯑꯣꯏꯔꯤꯕ ꯖꯅꯋꯥꯔꯤ ꯊꯥ ꯑꯁꯤꯗꯁꯨ 10 ꯗꯦꯖꯀꯤ ꯑꯣꯏꯕ ꯄꯦꯅꯥꯒꯤ ꯀ꯭ꯂꯥꯁ ꯑꯃꯨꯛꯀꯁꯨ ꯍꯟꯅ ꯄꯥꯡꯊꯣꯛꯆꯒꯗꯧꯔꯤ ꯃꯅꯤꯄꯨꯔꯒꯤ ꯏꯄꯥ ꯏꯄꯨꯁꯤꯡꯅ ꯊꯝꯕꯤꯔꯝꯕ ꯐꯖꯈ꯭ꯔꯕ ꯅꯥꯠ ꯆꯠꯅꯂꯣꯟ ꯑꯗꯨꯒ ꯑꯔꯤꯕ ꯁꯩꯁꯛ ꯁꯩꯗꯥ ꯄꯦꯅꯥꯒꯤ ꯃꯑꯣꯡ ꯃꯇꯧ ꯈꯔꯗꯪ ꯑꯣꯏꯔꯕꯁꯨ ꯈꯪꯍꯧꯅꯅꯕꯒꯤ ꯄꯥꯟꯗꯝꯗ ꯀ꯭ꯂꯥꯁ ꯑꯁꯤ ꯁꯤꯟꯖꯕꯅꯤ ꯑꯩꯍꯥꯛꯅ ꯌꯥꯝꯅ ꯈꯪꯖ ꯍꯩꯖꯗꯨꯅ ꯀꯅꯥꯒꯨꯝꯕ ꯑꯃꯕꯨ ꯇꯥꯛꯄꯤ ꯇꯝꯕꯤꯕ ꯉꯝꯃꯒꯅꯤ ꯍꯥꯏꯕꯒꯤ ꯋꯥꯈꯜꯂꯣꯟꯗ ꯁꯤꯟꯖꯕ ꯅꯠꯆꯗꯦ ꯑꯣꯖꯥꯁꯤꯡꯅ ꯇꯥꯛꯄꯤ ꯇꯝꯕꯤꯔꯛꯈꯤꯕ ꯈꯔꯗꯨ ꯑꯩꯍꯥꯛꯅ ꯈꯪꯖꯍꯧꯕ ꯈꯔꯗꯨ ꯃꯈꯥ ꯊꯥꯕ ꯑꯩꯒꯤ ꯏꯈꯥ ꯊꯥꯕꯁꯤꯡꯗ ꯈꯔ ꯑꯃꯨꯛ ꯁꯦꯌꯔ ꯇꯧꯕ ꯉꯝꯖꯒꯗ꯭ꯔꯥ ꯍꯥꯏꯕꯒꯤ ꯋꯥꯈꯜꯂꯣꯟꯗ ꯃꯗꯨꯒꯤ ꯄꯥꯟꯗꯝꯗ ꯑꯩꯍꯥꯛꯅ ꯀ꯭ꯂꯥꯁ ꯑꯁꯤ ꯄꯥꯡꯊꯣꯛꯆꯕꯅꯤ ꯃꯁꯤꯗ ꯃꯄꯨꯡ ꯑꯣꯏꯅ ꯄꯦꯅꯥꯒꯤ ꯕꯦꯁꯤꯛ ꯑꯣꯏꯕ ꯊꯤꯑꯣꯔꯤ ꯄꯦꯅꯥ ꯍꯥꯏꯕꯁꯤ ꯀꯔꯤꯅꯣ ꯄꯦꯅꯥ ꯃꯇꯧ ꯀꯔꯝꯅ ꯄꯥꯏꯒꯗꯒꯦ ꯑꯗꯨꯒ ꯄꯦꯅꯥ ꯁꯥꯕ ꯃꯇꯝꯗ ꯆꯪꯉꯤꯕ ꯃꯆꯥꯛꯁꯤꯡ ꯑꯁꯤ ꯀꯔꯤꯅꯣ ꯍꯥꯏꯕꯅꯆꯤꯡꯕꯁꯤꯡ ꯑꯁꯤꯒꯤ ꯗꯤꯇꯦꯜꯁ ꯑꯣꯏꯕ ꯀ꯭ꯂꯥꯁ ꯑꯁꯤꯗ ꯌꯥꯎꯖꯒꯅꯤ ꯑꯗꯨꯒ ꯃꯃꯥꯡꯒꯤ ꯀ꯭ꯂꯥꯁꯇ ꯌꯥꯎꯈꯤꯕ ꯄꯦꯅꯥꯕꯨ ꯐꯖꯅ ꯍꯦꯟꯗꯜ ꯇꯧꯕ ꯉꯝꯂꯕꯁꯤꯡꯒꯤ ꯑꯣꯏꯅꯗꯤ ꯄꯦꯅꯥꯒꯤ ꯑꯅꯧꯕ ꯈꯨꯠꯂꯣꯟ ꯄꯦꯅꯥ ꯈꯨꯠꯂꯣꯟ ꯈꯔꯁꯨ ꯇꯝꯖꯒꯅꯤ ꯀ꯭ꯂꯥꯁ ꯑꯁꯤ ꯂꯥꯛꯂꯤꯕ ꯖꯅꯋꯥꯔꯤꯒꯤ ꯇꯥꯔꯤꯛ 15ꯗꯒꯤ ꯍꯧꯖꯔꯒ ꯇꯥꯔꯤꯛ 23 ꯐꯥꯎꯕ ꯄꯥꯡꯊꯣꯛꯆꯒꯅꯤ ꯅꯨꯃꯤꯠ 10ꯅꯤ ꯆꯨꯞꯅ ꯑꯗꯨꯒ ꯀ꯭ꯂꯥꯁ ꯇꯧꯖꯒꯗꯕꯒꯤ ꯇꯥꯏꯃꯤꯡꯅ ꯅꯨꯃꯤꯗꯥꯡ ꯋꯥꯏꯔꯝꯒꯤ ꯄꯨꯡ 3:30ꯗꯒꯤꯅ 4:30 ꯐꯥꯎꯕ ꯄꯥꯡꯊꯣꯛꯆꯒꯅꯤ ꯃꯐꯝꯅ ꯂꯣꯛꯂꯥꯎꯕꯨꯡ ꯀꯝꯃ꯭ꯌꯨꯅꯤꯇꯤ ꯍꯣꯜꯒꯤ ꯍꯦꯛ ꯃꯅꯤꯡꯗ ꯂꯩꯔꯤꯕ ꯂꯣꯛꯂꯥꯎꯕꯨꯡ ꯃꯥꯟꯗꯞ ꯑꯁꯤꯗ ꯑꯣꯏꯒꯗꯣꯏꯅꯤ ꯇꯨꯔꯦꯜ ꯃꯄꯥꯟꯗ ꯑꯗꯨꯒ ꯀꯅꯥꯒꯨꯝꯕꯁꯤꯡꯅ ꯃꯁꯤꯒꯤ ꯗꯤꯇꯦꯜꯁꯤꯡ ꯈꯪꯕꯤꯅꯤꯡꯕ ꯂꯩꯔꯒꯗꯤ ꯑꯩꯍꯥꯛꯅ ꯄꯤꯖꯔꯤꯕ ꯅꯝꯕꯔ ꯀꯟꯇꯦꯛ ꯅꯝꯕꯔ ꯑꯁꯤꯗ ꯑꯗꯨꯝ ꯄꯥꯎ ꯐꯥꯎꯕꯤꯔꯛꯄ ꯌꯥꯒꯅꯤ ꯅꯠꯇ꯭ꯔꯒꯅ ꯑꯩꯍꯥꯛꯀꯤ ꯄꯦꯖ ꯑꯁꯤꯗ ꯗꯥꯏꯔꯦꯛ ꯃꯦꯁꯦꯖ ꯑꯣꯏꯅ ꯊꯥꯕꯤꯔꯛꯄ ꯌꯥꯒꯅꯤ ꯃꯌꯥꯝ ꯄꯨꯝꯅꯃꯛꯄꯨ ꯑꯃꯨꯛꯀ ꯍꯟꯅ ꯏꯀꯣꯛꯅꯣꯅ ꯈꯨꯔꯨꯝꯖꯔꯤ